ลานสุริยอกดบไอกุมบะเกียมะนะวิดีโอมะเตกมะเตกดาวน์โหลดตอรกะนาซากีฟอลโลเวอร์ยัมดบะนาซากีไลค์คอมเมนต์ยัมดบะกินะมักตะโพสต์ตอริบะกัดฮามินัยจานะฮอยลานยาวมิซิงกีวะคันโดกโนตอกดนะบะปุนิสกนะบะตอกตอกนะไหบะเนโพสต์เมยามะทากะละกะกะรีกานะเกนอิบอပေါ်စတော့ရနွယ်ပနေလမ်းတော့ချလိပမိဒနာတော့ဘနတောင်းဘာမနေလမ်းဆုံးချက်ချက်တပါဆုံးရောက်တပါနခွေးနပေါ်စပန်းတော့တော့ရကကကနေစကိနောပီအက်စ်ဖိုင်ဘာအယံဘနပီအက်စ်ဖိုင်ဘာအယံဘနနခွေးကရီတော့ဝီဟက်ဒဗီဒီယိုမတိမ်ထကလာနီကေနောနကူကီနာဒူတော့ဘကြီးအာဒါတော့ရအာဒါတော့ရဟက်ဘကြီးထကလာနီအဒူတဲ့ဆုံးတဲ့မြုတ်ဝိုင်ဝါလာရခရီနူနေပါမိစီပေါ်ဖိတော့ဆုံးဆောင်နေကိုကီမငါတရာစီဘဒိုင်ဟာရောက်တဲ့မိုက်တေးမစီဘဒနဲ့ရှင်နင်းဘမ်ဖောဝဲကပ်နင်းငယ်အဒူမြောင်တဲ့ထကလာနိနွေတို့ထကတဲ့ဒီနငရိုက်တရာအင်ဖော်မေးရှင်းတန်ပီဝဟဲ့ပနေမရွေးဘဒန်ပီဝဟဲ့ပနေ Facebook ရှင်နိနပါတော့ဝကြီးကနတော့နပါတော့ရရလေကြီးတရဘတော့မုကကနတော့ဝဟီယမဟတ်တလနိအဒိုင်ရှေမဟတ်တလနိထကလာနိนูเอดุงไหลเลยราบะนูเอดุงไหลเลยกะมีกิจะจะลิบะลานจะลิบะมีสิงโดนูมวยกินตอบะอซวยอซวยงามยาวละกะนูเอมีโอถากะนะบะตองไหลเลยราบะนูค่อยมะดุถากะละกะยินโดกะนะริซะลานจะลิมีดุนะตะเซงนาถากะลากะอะดะกิดิอินคอเรสตอบะอะตองานบะถากะปะนูถากะปะนีอะดุนะตะบิดะအမကြီးလမ်းစက်ရအဒုတောက်ရအဒါတောက်ရအဒုတောက်ရနဟက်တပေးဆောင်ဘကန်ကူပြားမရောက်ရပါပေးဆောင်ဘမစ်ငင်းမင်းနွေနိုင်ဟန်ကြီးစဘလော့ကာဆင်ဘစင်တဆင်းနအိတ်ကနမကြီးလမ်းစက်လီဘမီးတောက်ပတ်အိတ်ကမိုင်းနင်းတယ်မွေးတောက်ရစနုန်ခါလေမဟုတ်မို့ဆဲလ်မိုတီဗေးရှင်းနေမဒုနာအဒုနာတပတ်လမ်းစက်တက်တဘမီးမြမမရောက်ရအဒုထကလာနေဒုထကလာကဒုတောက်ရအဒါတောက်ရအဒုတောက်ရအဒါတောက်ရကုကီတရာစီရကုကီမာစီရမိုက်တေးမစီရအဒုစီရနမိုင်းမတ်တုံးနုတုံးနုနခုယမဟင်မလေး PS5 ဘမြာမမေယမဟင်မလေးကောအယုတ်တကိနေအယူယင်းကြီးစင်ဟူကီကမြာမကြီးမိတ်တကိမြာမမကြီးယင်းကြီးနေယေမမတံတခတ်ပြာဘာတခတ်နေခကလေးစမရူဘလေကန်တဟိုဇီဟိုဇီစုကနုမခွိကနဘကိဒမကတိဇီရီဘာမခွိနကနဘယနဘကိဒမကတအတုပမဖမ်းစင်ဖောကော်နာအိတ်ကော်နာလေးရီဘာမဖမ်းစင်ဇီကူကီစင်နေအတက်တော့ဘဟောရောနာမွိအင်စထရက်ရှင်ပီကရမခွိကိဂုပ်တာအဒုနာအိအတုပဂရုပ်တယောရီဘာမဖမ်းခုဒီမကတဒလေးဘီချင်းနောက်စင်အဒုကဲလိုအပဒနာတက်ကဲဒလေးဘီရကငါပီယူအဒုစုကနုတော့ပြေရောအမတော့အဒုအတာအစုကနုအဒုတောက်တော့ရအတာတောက်တော့ရနာနခွိနဲ့တဗိုင်းရစလေးဒုကဒီရောဘနေတာစုကနုအဒုတဆန်ရောအဒိဒီဆင်မိုက်အဒုတံဇန်ရောအဒကိဒီအာကေနောတမွိရန်အဒုတံဇန်ရောအဒုတံဇန်ရောနာစေတန်ငန်းတော့ဘာနဲ့တရကတူတမွေးငန်းနဲ့ဆက်စုံလမ်းတလိပမွေးမစင်ငန်းနဲ့ဆက်စုံတော့ပါလမ်းစုစက်စက်တော့နင်းအိနေကြီးခံတဲ့နာလမ်းစက်စက်တော့နင်းနဲ့ကြီးခံခဲ့ပါအိနေကြီးခံခဲ့ပါလမ်းစက်ပမီစင်တော့တော့ဘယ်တော့ဆက်စုံပါလမ်းစုစက်စက်တော့နင်းအိနေနဲ့တော့ဘနဲ့ကဲကနရွေးပါလမ်းစက်ပမီစင်ကနစတေဂျီအမတော်မွေးကြီးလာလုံးမတော်ကလမ်းစက်ပမီစင်ကနကရီကူမမဝခလမတဲ့ဖောက်ရကထိုင်ဖို့ရမစွေးပါအဲ့ဒါနင်းအိနေခံမတဲ့ပြေပါမတူတဲ့နခွေးနဲ့အင်တာဖက်တော့ဝိမထောက်ကတဲ့လမ်းစပမီတဲ့ခွေးနမွေးအဒုတော်ရအသားတော်ရလမ်းစပမီတဲ့ခွေးဟိုင်းဝိမထောက်ကတဲ့ but လမ်းစတဲ့ဗနန်းအိနေဒီစီကုမထဘကစတော်ရင်းစီသူပန်းရင်းကြီးဒီအဒုဆောင်းနေငယ်လာလာဖြိုးလို့ရှက်လာကစီကိပိုးဟိုင်းဝိမန္တနာအိကတော့တော့ပနေခါငါမကတဲ့နဟိုင်းရင်းလဲမနေတော့ဟဲ့ဟိုင်းဗမတန်တဲ့ကရီတော့ကိတဲ့ကေကရီခင်းကိတဲ့ကေလိုက်စုံထားမလဲဆိုမင်းနုရှိရကိုခလကအိစုံတူမလေးပနေဟင်းစလေးပါနခွေမိကကျွန်တော်တို့ဘယ်ငိုင်းလေးဘယ်တော့ကွန်တော့ဟဲ့ပနေ။နီးအစီအနငိုင်းလေးရကနေထကနဘုန်းလေးဘယ်တော့ကွန်တော့ဟဲ့ပနေပစ်ခရာ။တုံးမအတူကြီးမူတနေအထိုးပစလီဘမစ်ရှင်ဒုကြီးတမကတဲ့လိုက်ခရမ်စီမခွေကြီးတမအစွေးငါမြောက်တနမကြီးတမလိုက်ခရမ်စီ။နန်းနန်းလေးဘမန်တနေနဆန်ဆန်နင်းငယ်ဘလိုက်တော့ဖတ်တဲ့ခွေရမကနေအစွေးငါမြောက်ဝမ်ပြီးကနူအထိုးပစင်ကနေခွေရမ်စီ။အဒုနတ်တပိဒဟဲ့ထွေးထားရကအဒုနာဒုအဒုမဖမ်းတဲ့ဒုတောက်တော့ရအာအာဒါတောက်တော့ရအဒုတောက်တော့ရရနမင်းနပါကြီးကတော့မငိုင်းကြတယ်နဲ့ Facebook ဆဲအဲဒီရမိကိုက်စရဲပါ Facebook ပိုက်ပါစေ information တစ်စင်းတစ်စင်းနဲ့ခရခရပြစေပါအဲဒီဘူးအကိုက်စရဲပါပိုက်ပါတော့ငါရန်တကြီးပုံအနိဘောက်ပဒ
tumdagai report taudana sida kukisingna fake propaganda mayam sagatana du tawri report taudana masida kewa tawna tawri twitter no wahang da mayam du changsa laga i yawraga tawgunu ko ado jai ai last we nai message am pijeri hoji hoji kukisingi makoi gi ps tanakte media da am tanate pundur punakte makoi gi arun badi kai dong edam ma panthon hairoi manung da du moi masen haina gani sugunu da amadi jiri bama somda makoi gi kuki village volunteer amadi terrorist sing kanna bagi da makta mateng pangna bagi da makta ek corner haibadi awang makha mani mamang aduga ek corner corner mari sigi mafam sing da lagi ba kuki singa mate singa nangna ba jaga singa masi gi pose na khoi lan to bu ro ka po ro ho rani khoi da ho rani aduna mafam ku de makta lagi ba chin na us sing na khoi section si matam una makta da section bi aduga maru ai basi ku bale ka da ai soi da nai message pizer ke status thambani khang de post thamak pani khang de wai tok jar ke aduga ps5 ba chin na us sing ko sao ai ka tang nu mai ta da nai haider pani masi da ai hen bi aw ga suni ngapi u adu no change kar to na koi gi khubi do ai mun de hen man te ai khubi jan thu ga da ne kana da ba ke mo de post to gi ra kanu kana da ba da ne a koi gi post kar to ra kana mai te nong sa ha ri ga ne asi ba ngai le ba to ga nu ko mai te nong sa ngai ba do mo koi na nit ya ha kha ba do ngai ra ga ne thamoi da ne tham ma ga ne na sa na pen pen za ba do lei ji adu ga ne het da ni le ta ga ai adu si gre a da si gre na phe du thagal ba do thagal kanu adu lei gi dra ba chami na ri ba mi sing na pen da da na agalappa natraga news channel natraga kino kangu du natorok na tonga pa mani adu ps ama hanga social media ama pare gana pa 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 to go torok no torok no phagi natte asi ame wa kai sunatta badane report tong naraga pau pina ragana nohi gi ps to karantara posuye nohi na zai kana no kai no khangam dabi ai adu ai micham ni adu micham gi ma thakta su apaba me am le bi ai adu soiroi toru ya hinai le tesi ma di kaugano jai pare ya thamina raje ꯑꯩꯈꯣꯏꯒꯤ ꯑꯊꯧꯕꯁꯤꯡ ꯁꯣꯏꯗꯅ ꯃꯥꯏ ꯄꯥꯛꯄꯤꯔꯛꯑꯣ ꯍꯧꯖꯤꯛ ꯅꯈꯣꯏꯅ ꯊꯥꯡꯖꯜꯂꯤꯕ ꯈꯣꯡ ꯊꯥꯡ ꯈꯨꯗꯤꯡꯃꯛꯇꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯑꯩꯈꯣꯏꯒꯤ ꯑꯊꯧꯕꯁꯤꯡ ꯁꯣꯏꯗꯅ ꯃꯥꯏ ꯄꯥꯛꯄꯤꯔꯛꯑꯣ ꯍꯧꯖꯤꯛ ꯅꯈꯣꯏꯅ ꯊꯥꯡꯖꯜꯂꯤꯕ ꯈꯣꯡ ꯊꯥꯡ ꯈꯨꯗꯤꯡꯃꯛꯇꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝꯗꯕ ꯃꯤꯁꯤꯡꯗꯨꯗ ꯑꯁꯣꯏ ꯉꯥꯝ ꯌꯥꯎꯗꯕ ꯏꯕꯨꯗꯧ ꯄꯥꯈꯪꯕꯅ ꯃꯄꯥꯟ ꯊꯣꯛꯄ ꯉꯝ